남자. ꯅꯪꯅ ꯁꯦꯝꯕꯤꯔꯝꯕ ꯑꯩꯒꯤ ꯄꯨꯟꯁꯤꯁꯦ ꯑꯃꯨꯛꯇꯪꯗꯤ ꯌꯦꯡꯂꯝꯒꯗꯅ. ꯀꯩꯗꯧꯔꯒꯦ? ꯀꯞꯀꯅꯨ. ꯅꯪꯒꯤ ꯄꯤꯗꯣ ꯑꯩꯅ ꯀꯩ ꯈꯨꯝꯅꯗꯦ. ꯑꯩꯅ ꯅꯪꯕꯨ ꯊꯥꯖꯔꯨꯕ, ꯑꯩꯅ ꯅꯪꯕꯨ ꯅꯨꯡꯁꯤꯈꯤꯕ, ꯅꯪꯒꯤꯗꯃꯛꯇ ꯁꯦꯝꯒꯠꯈꯤꯕ ꯑꯩꯒꯤ ꯄꯨꯟꯁꯤ, ꯄꯥꯟꯗꯝ ꯐꯪꯂꯕ ꯑꯩꯒꯤ ꯄꯨꯟꯁꯤꯁꯤꯗ ꯑꯩꯒꯤ ꯊꯃꯣꯏꯒꯤ ꯑꯍꯥꯡꯕ ꯅꯪ ꯅꯠꯇꯅ ꯀꯅꯥꯝꯇꯁꯨ ꯃꯦꯟꯕ ꯌꯥꯔꯣꯏ. ꯉꯁꯤꯁꯨ ꯍꯥꯡꯂꯤ. ꯑꯩꯒꯤ ꯊꯃꯣꯏ ꯃꯐꯝ ꯑꯃ ꯆꯥꯎꯅ ꯉꯁꯤꯁꯨ ꯍꯥꯡꯂꯤ. ꯄꯨꯟꯁꯤꯁꯤꯗ ꯑꯩꯅ ꯅꯨꯡꯁꯤꯕ ꯍꯥꯏꯕꯁꯤꯃꯗꯤ ꯍꯟꯗꯛꯀꯤ ꯃꯄꯣꯛꯁꯤꯃꯗꯤ ꯊꯥꯖꯕ ꯂꯩꯔꯔꯣꯏ. ꯅꯪꯅ ꯃꯔꯝ ꯑꯣꯏꯔꯒ ꯅꯨꯄꯤ ꯍꯥꯏꯕ ꯀꯥꯡꯂꯨꯞꯁꯤ ꯐꯥꯎꯕ ꯑꯩꯅ ꯇꯨꯀꯠꯆꯩ. ꯅꯨꯄꯤ ꯑꯃꯇꯁꯨ ꯊꯥꯖꯕ ꯉꯝꯂꯔꯣꯏ. ꯅꯪꯒꯨꯝꯕ ꯅꯨꯄꯤ ꯂꯧꯅꯝ ꯍꯩꯕꯤ, ꯅꯨꯡꯁꯤꯕꯕꯨ ꯈꯣꯡꯒꯥꯎꯅꯔꯝꯕꯤ ꯑꯃꯕꯨ ꯑꯩꯒꯤ ꯄꯨꯟꯁꯤꯒꯤ ꯐꯪꯍꯧꯗꯕꯁꯦ ꯑꯩ ꯃꯈꯜꯅꯤꯅꯤ. ꯅꯪꯗꯤ ꯂꯧꯅꯝꯕꯤꯅꯤ, ꯃꯤꯑꯣꯠꯄꯤꯅꯤ ꯅꯪꯁꯦ.